ꯑꯃꯈꯛꯇꯪ꯫ ꯑꯥꯔꯇꯤꯀꯜ ꯑꯁꯤꯕꯨ ꯏꯕꯤꯔꯛꯄ ꯗꯥꯛꯇꯔ ꯃꯌꯥꯡꯂꯝꯕꯝ ꯑꯣꯖꯤꯠ ꯀꯨꯃꯥꯔ ꯁꯤꯡꯍ꯫ ꯌꯦꯜꯍꯧꯃꯩ ꯁꯤꯡꯊꯥꯅꯗꯕ ꯀ꯭ꯂꯥꯏꯃꯦꯠ ꯆꯦꯟꯖꯀꯤ ꯋꯥꯐꯝꯗꯤ ꯑꯍꯣꯕ ꯎꯇꯣꯡꯗ ꯏꯁꯤꯡ ꯍꯩꯕꯅꯤ꯫ ꯂꯩꯔꯥꯡ ꯅꯪꯕꯨ ꯀꯅꯥꯅꯣ ꯇꯣꯠꯅ ꯇꯣꯏꯔꯕ ꯇꯥꯏꯕꯪꯕꯨ ꯂꯝꯂꯥꯟꯅꯕ ꯄꯥꯝꯗꯨꯅ ꯑꯆꯤꯛꯄꯗ ꯂꯣꯠꯂꯤꯕ ꯆꯤꯅꯥꯏꯗꯕꯤ ꯃꯔꯨꯞꯂꯣꯏ, ꯄꯥꯃꯦꯜ ꯐꯩꯔꯥ ꯊꯛꯇꯨꯗ ꯄꯠꯇꯨꯅ ꯄꯨꯝꯗꯨꯅ ꯃꯥꯡꯈꯤꯕ ꯑꯩꯗꯤ ꯈꯟꯕ ꯉꯝꯖꯔꯣꯏ, ꯆꯤꯡꯒꯤ ꯂꯩꯔꯥꯡ ꯑꯃꯗ ꯈ꯭ꯋꯥꯏꯔꯥꯛꯄꯝ ꯆꯥꯎꯕ꯫ ꯌꯦꯜꯍꯧꯃꯤꯁꯤꯡꯒꯤ ꯃꯤꯁꯤꯡꯁꯤ ꯁꯨꯞꯅꯇꯪꯒꯤ ꯃꯥꯂꯦꯝꯒꯤ ꯑꯄꯨꯟꯕ ꯃꯤꯁꯤꯡꯒꯤ ꯆꯥꯗ 5ꯇꯃꯛꯅꯤ꯫ ꯑꯗꯨꯝ ꯑꯣꯏꯅꯃꯛ ꯃꯤꯑꯣꯏ ꯀꯥꯡꯂꯨꯞꯁꯤꯡ ꯑꯁꯤꯅ ꯃꯥꯂꯦꯝ ꯄꯨꯝꯕꯒꯤ ꯈꯦꯠꯅꯔꯕ ꯊꯋꯥꯏ ꯄꯥꯟꯕ ꯃꯈꯜ ꯃꯈꯥ, ꯕꯥꯏꯑꯣꯗꯥꯏꯚꯔꯁꯤꯇꯤꯒꯤ ꯆꯥꯗ 80ꯔꯣꯝ ꯉꯥꯛ ꯁꯦꯟꯗꯨꯅ ꯂꯩ꯫ ꯏꯪ 2021ꯗ ꯑꯁꯇ꯭ꯔꯦꯂꯤꯌꯥ ꯂꯩꯉꯥꯛꯅ ꯐꯣꯡꯂꯛꯂꯤꯕ ꯁ꯭ꯇꯦꯠ ꯑꯣꯐ ꯑꯦꯟꯚꯥꯏꯔꯟꯃꯦꯟꯠ ꯍꯥꯏꯔꯤꯕ ꯔꯤꯄꯣꯔꯠ ꯑꯁꯤꯅ ꯈꯪꯍꯜꯂꯤꯕꯗꯤ, ꯃꯃꯥꯡꯗ ꯄꯟꯖꯔꯤꯕ ꯋꯥꯐꯝ ꯑꯁꯤꯅ ꯃꯌꯦꯛ ꯁꯦꯡꯅ ꯇꯥꯛꯂꯕꯅꯤ꯫ ꯌꯦꯜꯍꯧꯃꯤꯁꯤꯡꯅ ꯃꯈꯣꯏ ꯃꯈꯣꯏꯒꯤ ꯑꯀꯣꯏꯕꯒꯤ ꯐꯤꯕꯝꯒ ꯇꯠꯅ ꯊꯥꯅꯗꯅ ꯑꯃꯠꯇ ꯑꯣꯏꯅ ꯑꯇꯩ ꯑꯇꯣꯞꯄ ꯐꯨꯔꯨꯞꯅ ꯑꯃꯗꯤ ꯀꯥꯡꯂꯨꯞ ꯑꯃꯠꯇ ꯇꯧꯅꯗꯕ ꯃꯑꯣꯡꯗ ꯍꯤꯡꯂꯤꯕ ꯄꯨꯟꯁꯤ ꯃꯔꯦꯜ ꯑꯁꯤꯅꯤ꯫ ꯑꯁꯨꯛ ꯁꯥꯡꯕ ꯃꯇꯝ ꯑꯁꯤꯗ ꯇꯤꯟꯖꯪ ꯀꯥꯏꯖꯪꯗꯅ ꯀꯅꯥ ꯑꯃꯠꯇꯒꯤ ꯇꯦꯡꯕꯥꯡ ꯍꯛꯊꯦꯡꯅꯅ ꯂꯧꯔꯨꯕ ꯂꯩꯇꯅ, ꯃꯗꯨꯒꯤꯁꯨ ꯃꯊꯛꯇ ꯑꯀꯣꯏꯕꯒꯤ ꯐꯤꯕꯝ ꯀꯥꯏꯍꯟꯗꯅ ꯑꯀꯣꯏꯕꯒꯤ ꯐꯤꯕꯝꯒ ꯂꯣꯏꯅꯅ ꯂꯩꯔꯛꯂꯤꯕꯁꯤ ꯌꯦꯜꯍꯧꯃꯤꯁꯤꯡꯒꯤ ꯇꯣꯞ ꯇꯣꯞꯄ ꯃꯒꯨꯟꯅꯤ꯫ ꯃꯁꯤ ꯑꯩꯈꯣꯏ ꯈꯨꯗꯤꯡꯅ ꯊꯥꯒꯠꯐꯝ ꯊꯣꯛꯏ꯫ ꯑꯀꯣꯏꯕꯒꯤ ꯐꯤꯕꯝ ꯍꯦꯟꯅ ꯈꯪꯅꯅꯕ, ꯃꯃꯨꯠ ꯇꯥꯅ ꯑꯃꯗꯤ ꯆꯦꯛꯁꯤꯟ ꯉꯥꯛ ꯁꯦꯟꯅꯅꯕ ꯌꯦꯜꯍꯧꯃꯤꯁꯤꯡꯒꯤ ꯍꯩꯊꯣꯏ ꯁꯤꯡꯊꯣꯏꯕ ꯃꯍꯧꯁꯥꯒ ꯃꯈꯣꯏꯒ ꯂꯣꯏꯅꯔꯤꯕ ꯃꯤꯠꯌꯦꯡ, ꯁꯝꯅ ꯍꯥꯏꯔꯕꯗ ꯏꯟꯗꯤꯖꯤꯅꯁ ꯅꯣꯂꯦꯖ ꯅꯠꯇ꯭ꯔꯒ ꯇ꯭ꯔꯦꯗꯤꯁꯅꯦꯜ ꯅꯣꯂꯦꯖꯄꯨ ꯃꯤꯌꯥꯝ ꯃꯥꯡꯗ ꯊꯝꯕ ꯃꯊꯧ ꯇꯥꯏ꯫ ꯀꯩꯊꯦꯜꯗꯒꯤ ꯃꯔꯨ ꯆꯥꯔ ꯂꯩꯗꯨꯅ ꯂꯧꯕꯨꯛꯇ ꯍꯩꯀꯣꯜꯗ ꯊꯥꯗꯨꯅ ꯃꯍꯩ ꯂꯣꯛꯄ ꯑꯔꯥꯏꯕ ꯊꯕꯛ ꯑꯃꯗꯤ ꯅꯠꯇꯦ꯫ ꯑꯗꯨꯝ ꯑꯣꯏꯅꯃꯛ ꯆꯤꯡ ꯄꯥꯠ ꯇꯨꯔꯦꯜ ꯎꯃꯪ ꯋꯥꯃꯪꯗ ꯆꯠꯇꯨꯅ ꯍꯩ ꯍꯦꯛꯇꯨꯅ ꯆꯥꯕ, ꯃꯗꯨꯒꯤꯁꯨ ꯃꯊꯛꯇ ꯈꯨꯠꯁꯦꯝ ꯄꯣꯠꯁꯦꯝ ꯄꯣꯠꯌꯥꯟ ꯌꯥꯎꯗꯅ ꯍꯥꯏꯔꯤꯕ ꯍꯩ ꯂꯩ ꯑꯗꯨꯒꯤ ꯍꯧꯐꯝ ꯆꯥꯐꯝꯕꯨ ꯃꯥꯡ ꯇꯥꯛꯍꯟꯗꯅ ꯊꯝꯗꯨꯅ ꯍꯤꯡꯖꯔꯤꯕ ꯌꯦꯜꯍꯧꯃꯤꯒꯤ ꯄꯨꯟꯁꯤ ꯃꯆꯠ, ꯃꯁꯤꯒ ꯂꯣꯏꯅꯔꯛꯄ ꯋꯥꯔꯤ ꯆꯤꯟꯊꯥꯡ ꯌꯩꯅ ꯆꯥꯗꯥ ꯅꯥꯎꯗꯥꯁꯤꯡꯗ ꯃꯃꯤ ꯃꯨꯠꯇꯅ ꯇꯥꯍꯟꯗꯨꯅ ꯊꯝꯕꯤꯔꯝꯂꯤꯕ ꯑꯉꯛꯄꯅꯤ꯫ ꯃꯁꯤꯕꯨ ꯈꯪꯍꯟꯗꯅ ꯑꯃꯗꯤ ꯅꯥꯊꯩꯗꯨꯅ ꯆꯠꯊꯔꯛꯄ ꯊꯧꯁꯤꯜ ꯊꯧꯔꯥꯡ ꯃꯄꯨꯡ ꯐꯥꯕ ꯉꯝꯂꯣꯏ, ꯇꯨꯡꯁꯨ ꯀꯣꯏꯔꯣꯏ꯫ ꯈꯦꯠꯅ ꯈꯦꯠꯅꯔꯕ ꯂꯝꯂꯛꯀꯤ ꯁꯥ ꯎꯆꯦꯛ ꯈꯣꯡꯒꯨꯜ ꯃꯨꯠꯈꯤꯗꯅꯕ, ꯂꯣꯏꯅꯅ ꯃꯥꯂꯦꯝꯒꯤ ꯁꯥꯕ ꯍꯦꯟꯒꯠꯂꯛꯂꯤꯕ ꯑꯁꯤ ꯌꯦꯡꯂꯒ ꯇ꯭ꯔꯦꯗꯤꯁꯅꯦꯜ ꯅꯣꯂꯦꯖꯅ ꯀꯔꯤꯕꯨ ꯇꯧꯕ ꯉꯝꯒꯗꯒꯦ? ꯋꯥꯍꯪ ꯑꯁꯤꯒꯤ ꯄꯥꯎꯈꯨꯝꯗꯤ ꯌꯦꯜꯍꯧꯉꯩꯗꯒꯤ ꯂꯩꯖꯔꯛꯂꯕ ꯇ꯭ꯔꯦꯗꯤꯁꯅꯦꯜ ꯅꯣꯂꯦꯖ ꯈꯪꯅ ꯊꯕꯛ ꯇꯧꯕꯅ ꯃꯍꯧꯁꯥꯒꯤ ꯐꯤꯕꯝꯒ ꯃꯔꯤ ꯂꯩꯅꯅ ꯈꯨꯗꯣꯡꯊꯤꯕꯁꯤꯡꯗꯒꯤ ꯀꯟꯅꯅꯕ ꯃꯔꯨꯑꯣꯏꯕ ꯎꯄꯥꯏ ꯑꯃ ꯁꯣꯏꯗꯅ ꯑꯣꯏꯒꯅꯤ꯫ ꯃꯇꯝ ꯀꯌꯥꯒꯤ ꯃꯃꯥꯡꯗꯒꯤ ꯃꯤꯑꯣꯏꯕꯅ ꯆꯥꯎꯈꯠꯄꯒꯤ ꯂꯝꯗ ꯍꯤꯗꯥꯟꯅꯔꯛꯂꯤ꯫ ꯍꯤꯗꯥꯟꯅꯕꯁꯤꯗ ꯂꯩꯕꯥꯛ ꯃꯤꯌꯥꯝꯅ ꯂꯧꯈꯠꯈ꯭ꯔꯤꯕ ꯆꯠꯅ ꯄꯊꯥꯞꯁꯤꯡꯗ ꯈ꯭ꯋꯥꯏꯗꯒꯤ ꯊꯨꯅ ꯐꯜ ꯇꯥꯍꯟꯕ ꯂꯝꯕꯤꯇꯃꯛ ꯈꯟꯗꯨꯅ ꯆꯠꯈ꯭ꯔꯦ꯫ ꯃꯇꯨꯡ ꯀꯣꯏꯅ ꯑꯃꯥꯡ ꯑꯇꯥ ꯊꯣꯛꯍꯟꯕ ꯌꯥꯕ ꯄꯥꯝꯕꯩꯁꯤꯡ ꯑꯣꯏꯒꯅꯤ ꯍꯥꯏꯕꯒꯤ ꯊꯧꯋꯥ ꯁꯥꯔꯛꯈꯤꯗꯦ꯫ ꯃꯔꯝꯁꯤꯅ ꯂꯩꯕꯥꯛ ꯑꯌꯥꯝꯕꯒꯤ ꯂꯩꯉꯥꯛꯅ ꯃꯈꯣꯏ ꯃꯈꯣꯏꯒꯤ ꯆꯠꯅ ꯄꯊꯥꯞ ꯁꯦꯝꯂꯛꯈꯤꯕꯗ ꯂꯣꯏꯅꯅ ꯃꯗꯨꯕꯨ ꯆꯠꯅꯕ ꯁꯦꯝ ꯁꯥꯔꯛꯄ ꯏꯟꯗꯤꯖꯤꯅꯁ ꯅꯣꯂꯦꯖꯅ ꯂꯧꯃꯤꯁꯤꯡ ꯊꯥꯔꯛꯈꯤꯗꯦ ꯍꯥꯏꯕ ꯇꯁꯦꯡꯅ ꯎꯕ ꯐꯪꯉꯤ꯫ ꯕꯥꯏꯑꯣꯗꯥꯏꯚꯔꯁꯤꯇꯤ ꯑꯃꯗꯤ ꯀ꯭ꯂꯥꯏꯃꯦꯠ ꯆꯦꯟꯖ ꯊꯦꯡꯅꯅꯕ ꯅꯨꯡꯁꯤꯠꯇ ꯀꯥꯔꯕꯟ ꯏꯃꯤꯁꯟ ꯆꯥꯡ ꯍꯟꯊꯅꯕ ꯈꯟꯅꯔꯛꯄꯗ ꯇ꯭ꯔꯦꯗꯤꯁꯅꯦꯜ ꯏꯀꯣꯂꯣꯖꯤꯀꯦꯜ ꯅꯣꯂꯦꯖꯄꯨ ꯎꯄꯥꯏ ꯑꯃ ꯑꯣꯏꯅ ꯁꯤꯖꯤꯟꯅꯅꯕ ꯇꯉꯥꯏ ꯐꯗꯦ꯫ ꯌꯦꯜꯍꯧꯃꯤ ꯃꯈꯣꯏꯒꯤ ꯆꯠꯅꯕꯤ, ꯃꯈꯣꯏꯒꯤ ꯂꯧꯁꯤꯡ, ꯂꯝꯗꯝ ꯑꯃꯒꯤ ꯆꯠꯅ ꯄꯊꯥꯞ ꯁꯦꯝꯕꯗ ꯆꯥꯎꯈꯠ ꯊꯧꯔꯥꯡꯒꯤ ꯊꯧꯔꯝꯁꯤꯡꯗ ꯌꯥꯝꯅ ꯃꯄꯨ ꯑꯣꯏꯔꯕ ꯋꯥꯐꯝ ꯑꯃ ꯁꯣꯏꯗꯅ ꯑꯣꯏꯐꯝ ꯊꯣꯛꯏ꯫ ꯑꯋꯥꯡ ꯅꯣꯡꯄꯣꯛꯀꯤ ꯂꯝꯗꯝꯁꯤꯡꯗ ꯂꯩꯔꯤꯕ ꯌꯦꯜꯍꯧꯃꯤꯁꯤꯡꯅ ꯉꯥ ꯇꯥꯟꯕ ꯌꯥꯝꯅ ꯁꯤꯡꯊꯥꯅꯤꯡꯉꯥꯏ ꯑꯣꯏꯔꯕ ꯌꯦꯜꯍꯧꯃꯤꯁꯤꯡꯒꯤ ꯍꯩꯊꯣꯏ ꯁꯤꯡꯊꯣꯏꯔꯕ ꯆꯠꯅꯕꯤ ꯑꯃ ꯑꯣꯏꯗꯨꯅ ꯂꯥꯛꯂꯤ꯫ ꯎ ꯈꯔꯒꯤ ꯃꯀꯨ ꯅꯠꯇ꯭ꯔꯒꯅ ꯂꯤ ꯃꯈꯜ ꯈꯔ ꯁꯨꯒꯥꯏꯗꯨꯅ ꯇꯨꯔꯦꯜꯗ ꯄꯥꯠꯇ ꯊꯥꯗꯩ꯫ ꯉꯥꯁꯤꯡꯅ ꯃꯀꯣꯛ ꯉꯥꯎꯔꯤꯉꯩꯗ ꯐꯥꯗꯣꯛꯏ꯫ ꯃꯁꯤꯅ ꯉꯥ ꯈꯨꯗꯤꯡꯃꯛ ꯍꯥꯠꯇꯣꯛꯇꯦ꯫ ꯍꯧꯖꯤꯛꯀꯤ ꯑꯆꯧꯕ ꯍꯤ ꯂꯥꯡ ꯊꯥꯗꯨꯅ ꯑꯄꯥꯝꯕ ꯄꯥꯝꯗꯕ ꯑꯔꯩꯕ ꯃꯈꯜꯒꯤ ꯉꯥ ꯈꯨꯗꯤꯡ ꯐꯥꯗꯣꯛꯄꯁꯤꯒ ꯌꯥꯝꯅ ꯈꯦꯠꯅꯩ꯫ ꯌꯦꯜꯍꯧꯃꯤꯁꯤꯡꯅ ꯉꯥ ꯇꯥꯟꯕꯁꯤ ꯃꯇꯝ ꯅꯥꯏꯅ ꯃꯇꯝ ꯀꯛꯅ ꯆꯠꯊꯕꯅ ꯉꯥꯁꯤꯡꯗ ꯃꯈꯣꯏꯒꯤ ꯃꯈꯜ ꯂꯣꯏꯅꯅ ꯃꯄꯥꯡꯒꯜ ꯀꯜꯍꯟꯗꯨꯅ ꯊꯝꯃꯤ꯫ ꯄꯥꯝꯕꯤ ꯃꯈꯜꯒꯤ ꯃꯇꯥꯡꯗꯁꯨ ꯌꯦꯜꯍꯧꯃꯤꯁꯤꯡꯒꯤ ꯃꯔꯝꯆꯠ ꯁꯤꯡꯊꯥꯅꯤꯡꯉꯥꯏꯅꯤ꯫ ꯂꯩꯁꯨꯒꯤ ꯃꯈꯜ ꯈꯪꯗꯣꯛꯇꯨꯅ ꯂꯥꯏꯅꯤꯡ ꯂꯥꯏꯁꯣꯟꯗ ꯌꯥꯎꯍꯟꯗꯨꯅ ꯃꯥꯒꯤ ꯃꯥꯒꯤ ꯍꯧꯐꯝ ꯆꯥꯐꯝꯗ ꯍꯧꯖꯅꯕ ꯃꯐꯝ ꯀꯜꯍꯜꯂꯤ꯫ ꯁꯦꯠꯄ ꯆꯥꯕ, ꯂꯥꯏꯅꯤꯡ ꯂꯥꯏꯁꯣꯜ, ꯅꯤꯇꯤ ꯅꯤꯌꯝ ꯀꯌꯥ, ꯑꯅꯥ ꯂꯥꯌꯦꯡꯁꯪꯁꯤꯡꯗ ꯑꯀꯣꯏꯕꯒꯤ ꯃꯈꯜ ꯃꯈꯥ ꯀꯌꯥꯒꯤ ꯁꯥ ꯉꯥ, ꯎꯆꯦꯛ ꯋꯥꯌꯥ, ꯄꯥꯝꯕꯤ ꯁꯤꯡꯕꯤꯁꯤꯡꯁꯨ ꯑꯁꯤꯒ ꯇꯣꯠꯅꯗꯨꯅ ꯁꯦꯝꯕꯅ ꯌꯦꯜꯍꯧꯃꯤꯁꯤꯡꯅ ꯂꯝꯂꯛꯀꯤ ꯁꯥ ꯎꯆꯦꯛꯁꯤꯡ ꯃꯈꯣꯏꯒꯤ ꯂꯩꯐꯝ ꯆꯥꯐꯝ, ꯆꯤꯡ ꯄꯥꯠ ꯇꯨꯔꯦꯜ ꯂꯧꯕꯨꯛ ꯂꯝꯍꯥꯡꯁꯤꯡ ꯄꯨꯟꯁꯤꯃꯛꯅꯤ ꯈꯟꯗꯨꯅ ꯌꯣꯛꯇꯨꯅ ꯂꯥꯛꯂꯤꯕꯁꯤ ꯍꯧꯖꯤꯛꯀꯤ ꯃꯤꯔꯣꯜꯁꯤꯡꯅ ꯄꯨꯛꯅꯤꯡ ꯆꯤꯡꯁꯤꯟꯐꯝ ꯊꯣꯛꯏ꯫ ꯃꯔꯝ ꯃꯌꯥꯝ ꯑꯃ ꯂꯩꯕꯅ ꯌꯨꯅꯥꯏꯇꯦꯗ ꯅꯦꯁꯟꯒꯤ ꯀꯟꯚꯦꯟꯁꯟ ꯑꯣꯟ ꯕꯥꯏꯑꯣꯂꯣꯖꯤꯀꯦꯜ ꯗꯥꯏꯚꯔꯁꯤꯇꯤꯒꯤ ꯄꯥꯟꯗꯝꯁꯤꯡꯗ ꯌꯦꯜꯍꯧꯃꯤꯁꯤꯡ ꯑꯃꯗꯤ ꯃꯈꯣꯏꯒꯤ ꯃꯔꯧꯁꯤꯡ, ꯇ꯭ꯔꯦꯗꯤꯁꯅꯦꯜ ꯅꯣꯂꯦꯖꯁꯤꯡꯕꯨ ꯈꯪꯕꯤꯗꯨꯅ ꯂꯣꯏꯁꯪ ꯑꯁꯤꯒꯤ ꯆꯠꯅ ꯄꯊꯥꯞ ꯁꯦꯝꯕꯗ ꯑꯆꯧꯕ ꯐꯤꯗꯥ ꯄꯤꯔꯦ꯫ CBDꯒꯤ 8ꯁꯨꯕ ꯑꯥꯔꯇꯤꯀꯜ ꯑꯁꯤ ꯌꯦꯜꯍꯧꯃꯤꯁꯤꯡꯒꯤ ꯍꯩꯊꯣꯏ ꯁꯤꯡꯊꯣꯏꯕ ꯇ꯭ꯔꯦꯗꯤꯁꯅꯦꯜ ꯅꯣꯂꯦꯖꯁꯤꯡꯕꯨ ꯂꯩꯕꯥꯛ ꯈꯨꯗꯤꯡꯅ ꯊꯥꯛ ꯋꯥꯡꯅ ꯊꯝꯕꯤꯗꯨꯅ ꯈꯟꯅ ꯅꯩꯅꯕ ꯈꯨꯗꯤꯡꯗ ꯂꯧꯁꯤꯟꯅꯕ ꯍꯥꯏꯅꯔꯤ꯫ ꯍꯟꯗꯛ ꯊꯥ ꯑꯁꯤꯒꯤ ꯅꯕꯦꯝꯕꯔ 16ꯇ ꯖꯦꯅꯦꯚꯥꯗ CBDꯒꯤ ꯑꯥꯔꯇꯤꯀꯜ 8 ꯑꯁꯤꯒ ꯃꯔꯤ ꯂꯩꯅꯅ ꯃꯤꯐꯝ ꯑꯃ ꯐꯝꯕ ꯂꯣꯏꯁꯤꯟꯈꯤ꯫ ꯃꯤꯐꯝ ꯑꯁꯤꯅ ꯀꯟꯃꯤꯡ ꯃꯣꯟꯇ꯭ꯔꯤꯜ ꯒ꯭ꯂꯣꯕꯦꯜ ꯕꯥꯏꯑꯣꯗꯥꯏꯚꯔꯁꯤꯇꯤ ꯐ꯭ꯔꯦꯝꯋꯥꯔꯛ ꯑꯃꯗꯤ ꯀ꯭ꯂꯥꯏꯃꯦꯠ ꯆꯦꯟꯖꯤꯡ ꯃꯄꯨꯡ ꯐꯥꯅ ꯊꯕꯛ ꯑꯣꯏꯅ ꯄꯥꯏꯈꯠꯅꯕꯒꯤꯗꯃꯛ ꯌꯦꯜꯍꯧꯃꯤꯁꯤꯡ, ꯂꯣꯀꯦꯜ ꯀꯝꯃ꯭ꯌꯨꯅꯤꯇꯤꯁ ꯑꯃꯗꯤ ꯈꯨꯟꯅꯥꯏꯁꯤꯡꯒꯤ ꯑꯣꯏꯕ ꯇ꯭ꯔꯦꯗꯤꯁꯅꯦꯜ ꯅꯣꯂꯦꯖ ꯑꯃꯨꯛꯀ ꯍꯦꯟꯅ ꯀꯟꯅ ꯃꯤꯠꯌꯦꯡ ꯆꯪꯁꯤꯟꯐꯝ ꯊꯣꯛꯏ ꯍꯥꯏꯅ ꯈꯪꯍꯟꯈ꯭ꯔꯦ꯫ 12ꯁꯨꯕ ad hoc open-ended inter-sessional working group on Article 8Jꯗ ꯑꯁꯨꯝꯅ ꯃꯌꯦꯛ ꯁꯦꯡꯅ ꯌꯥꯎꯔꯤ: Indigenous peoples' traditional knowledge has informed to practically ensure the balance of environment.